ꯀꯩꯗꯨꯒꯤ ꯃꯃꯥ ꯃꯄꯥ ꯂꯣꯏꯅ ꯂꯩꯈꯤꯗ꯭ꯔꯦ ꯑꯗꯨꯅ ꯀꯩ ꯑꯗꯨ ꯃꯈꯣꯝ ꯊꯛꯅꯤꯡꯃꯟꯗꯅ ꯂꯥꯛꯄꯗ ꯍꯥꯃꯦꯡ ꯃꯃꯥ ꯃꯆꯥ ꯁꯪꯒꯣꯝ ꯄꯤꯊꯛꯄꯗꯨ ꯎꯕꯗ ꯃꯥꯁꯨ ꯆꯪꯁꯤꯜꯂꯒ ꯁꯪꯒꯣꯝ ꯊꯛꯄ ꯌꯥꯎꯈ꯭ꯔꯦ꯫ ꯍꯥꯃꯦꯡ ꯑꯗꯨꯅ ꯀꯩ ꯃꯆꯥ ꯑꯗꯨꯕꯨ ꯃꯆꯥꯃꯛꯅꯤ ꯈꯜꯂꯒ ꯂꯩꯃꯤꯟꯅꯔꯦ꯫ ꯃꯆꯥ 5ꯒꯤ ꯃꯇꯨꯡꯗ ꯀꯩ ꯃꯆꯥ ꯑꯗꯨ ꯐꯔꯛ ꯇꯣꯉꯥꯟꯅ ꯇꯥꯏ꯫ ꯀꯩꯗꯨ ꯖꯤꯕ ꯃꯅꯥ ꯃꯁꯤꯡ ꯆꯥꯕꯒ ꯂꯩꯃꯤꯟꯅꯔꯕꯅꯤꯅ ꯃꯥꯁꯨ ꯃꯅꯥ ꯃꯁꯤꯡ ꯆꯥꯕ ꯖꯤꯕ ꯑꯣꯏꯔꯦ꯫ ꯃꯕꯨꯛ ꯊꯜꯂꯕꯅꯤꯅ ꯏꯁꯤꯡ ꯊꯛꯄ ꯂꯥꯛꯑꯦ ꯑꯗꯣ ꯀꯩ ꯃꯃꯥ ꯃꯆꯥ 5ꯒ ꯀꯩ ꯃꯆꯥ ꯑꯗꯨꯒ ꯀꯩ ꯃꯆꯥ ꯑꯗꯨꯗꯤ ꯅꯣꯡꯃꯩ ꯑꯗꯨꯝ ꯆꯥꯎꯈꯠꯂꯛꯑꯦ꯫ ꯃꯈꯣꯏ 6 ꯑꯗꯨ ꯏꯁꯤꯡ ꯊꯛꯐꯝ ꯌꯧꯔꯦ꯫ ꯏꯁꯤꯡ ꯊꯛꯑꯦ ꯑꯗꯨꯒ ꯀꯩꯗꯨꯅ ꯏꯁꯤꯡ ꯊꯛꯀꯦ ꯇꯧꯕꯗ ꯃꯃꯤꯗꯨ ꯎꯕꯗ ꯈꯪꯉꯤ꯫ ꯂꯥꯎꯔꯛꯄꯗ ꯍꯥꯃꯦꯡꯁꯤꯡꯗꯨ ꯈꯪꯗꯨꯅ ꯆꯦꯟꯈ꯭ꯔꯦ꯫ ꯋꯥꯔꯤ ꯑꯁꯤ ꯅꯨꯡꯉꯥꯏꯇꯦ ꯑꯗꯨ ꯀꯃꯦꯟꯇ ꯄꯤꯕꯤꯔꯝꯃꯨ꯫ ꯃꯊꯪ ꯄꯥꯔꯠ 4 ꯑꯗꯨꯗ ꯑꯃꯨꯛ ꯂꯤꯖꯔꯛꯀꯦ꯫ ꯂꯥꯏꯛ, ꯁꯕꯁꯀ꯭ꯔꯥꯏꯕ, ꯁꯤꯌꯔ ꯇꯧꯕꯤꯔꯝꯃꯨ꯫